ꯑꯩꯕꯨ ꯂꯩꯀꯥꯏꯅ ꯂꯥꯟꯅ ꯂꯧꯔꯤꯕꯁꯤꯕꯨ ꯆꯨꯝꯂꯤꯕ꯭ꯔꯥ? ꯑꯩ ꯂꯥꯟꯗꯦ. ꯃꯈꯣꯏꯒꯤ ꯑꯈꯨꯕ ꯃꯤꯠꯌꯦꯡꯅ ꯑꯩꯕꯨ ꯂꯥꯟꯕ ꯇꯥꯍꯟꯕꯅꯤ. ꯑꯩꯒꯤ ꯏꯆꯤꯟꯗꯒꯤ ꯏꯆꯥꯅꯤ ꯍꯥꯏꯕ ꯋꯥꯍꯩꯁꯦ ꯅꯠꯇꯅ ꯐꯤꯔꯦꯞ ꯑꯅꯤ ꯂꯣꯡꯂꯔꯣꯏ. ꯄꯨꯝꯅꯃꯛ ꯊꯦꯡꯅꯒꯅꯤ. ꯑꯩꯅ ꯏꯆꯥꯁꯤꯕꯨ ꯍꯤꯡꯕ ꯉꯝꯒꯗꯕ ꯃꯐꯝ ꯑꯃꯗ ꯄꯨꯗꯨꯅ ꯆꯠꯂꯒꯦ. ꯑꯕꯣꯛꯅ ꯑꯩꯕꯨ ꯏꯃꯥ ꯏꯄꯥ ꯁꯛꯅ ꯆꯥꯎꯅꯕ ꯌꯣꯛꯄꯤꯔꯛꯄꯅꯤ. ꯐꯤꯔꯦꯞ ꯑꯅꯤ ꯂꯣꯡꯂꯔꯣꯏ. ꯄꯨꯝꯅꯃꯛ ꯊꯦꯡꯅꯒꯅꯤ. ꯑꯕꯣꯛ, ꯆꯥꯛ ꯆꯥꯊꯣꯛꯑꯁꯤ. ꯑꯩ ꯆꯥꯔꯣꯏ. ꯀꯔꯤꯒꯤ ꯆꯥꯔꯣꯏꯗꯣꯏꯅꯣ? ꯁꯦ, ꯈꯔ ꯆꯥꯁꯦꯕ. ꯑꯗꯨꯗꯤ ꯃꯌꯥꯝꯒꯤ ꯃꯃꯥꯡꯗ ꯑꯉꯥꯡꯁꯦ ꯅꯪꯒꯤ ꯅꯆꯥ ꯅꯠꯇꯦꯅ ꯑꯃꯨꯛꯇꯪ ꯈꯨꯝꯃꯨ. ꯅꯠꯇ꯭ꯔꯕꯗꯤ ꯂꯩꯀꯥꯏꯒꯤ ꯋꯥꯔꯦꯝꯅ ꯍꯌꯦꯡꯗꯤ ꯏꯁꯨ ꯏꯕꯦꯟ ꯌꯨꯝ ꯑꯁꯤ ꯊꯥꯗꯣꯛꯇꯨꯅ ꯆꯠꯈ꯭ꯔꯒꯅꯤ. ꯑꯕꯣꯛꯀꯤ ꯏꯕꯦꯝꯃ, ꯅꯪ ꯑꯕꯣꯛꯄꯨ ꯌꯥꯝꯅ ꯋꯥꯍꯟꯒꯅꯨ. ꯌꯨꯝ ꯑꯁꯤ ꯊꯥꯗꯣꯛꯇꯨꯅ ꯆꯠꯈ꯭ꯔꯒ ꯏꯁꯨ ꯏꯕꯦꯟꯅ ꯀꯗꯥꯏꯗꯅꯣ ꯂꯩꯔꯨꯒꯗꯧꯔꯤꯕꯁꯤꯕꯣ? ꯑꯕꯣꯛꯀꯤ ꯂꯥꯏꯁꯅ ꯑꯉꯥꯡ ꯑꯁꯦ ꯅꯪꯒꯤ ꯅꯠꯇꯦ, ꯑꯈꯨꯟꯕꯅꯦꯅ ꯑꯃꯨꯛꯇꯗꯤ ꯍꯥꯏꯌꯣ. ꯍꯥꯏꯌꯣ. ꯍꯣꯏ, ꯑꯩ ꯍꯥꯏꯔꯒꯦ ꯑꯕꯣꯛ. ꯑꯗꯣ ꯆꯥꯛꯁꯦ ꯈꯔ ꯆꯥꯊꯣꯛꯑꯁꯤ. ꯑꯕꯣꯛ, ꯉꯁꯤꯗꯤ ꯑꯩ ꯆꯥꯛꯁꯦ ꯏꯟꯒꯦꯀꯣ. ꯍꯥꯎꯕ꯭ꯔꯥ ꯑꯕꯣꯛ? ꯍꯥꯎꯏ. ꯑꯕꯣꯛ, ꯅꯁꯨ ꯆꯠꯂꯒꯦ. ꯅꯁꯨꯕꯨ ꯋꯥꯔꯧꯕꯤꯅꯨꯀꯣ ꯑꯕꯣꯛ. ꯑꯩ ꯑꯉꯥꯡꯁꯤꯒꯤ ꯑꯁꯦꯡꯕ ꯃꯃꯥ ꯑꯣꯏꯔꯒꯦ. ꯑꯕꯣꯛ, ꯅꯁꯨ ꯆꯠꯂꯒꯦ. इमागी पारी थवाई ओइबा ताइबंगी मिनो मैसा ताद्रब
ꯃꯐꯝ ꯑꯃꯗ ꯈꯣꯡꯗꯣꯏꯔꯁꯤꯅꯤ 이마가 Hello. 이봉어, 어떻게 그 레레버? 아이 이수누피도 아이나 미갑 ꯊꯣꯛꯂꯛꯄꯗ ꯂꯩꯔꯝꯗꯔꯦ. 하. 레스나보. ꯊꯤꯕ ꯌꯥꯕꯁꯨ ꯊꯤꯔꯕꯅꯤ. 이봉어, 너희롬다 락락브라. 락디. 그나 지내보 여기브라. ꯈꯟꯅ ꯆꯩꯅꯕ ꯈꯔꯗꯤ ꯊꯣꯛꯈ꯭ꯔꯦ. 안강두기 마땅드라. 마네, 이봉어. 이수부 팡나바 티바다 나코이 마땡 크라 빵비우고. 호야보 기수간 비르노. 아코이 삼레리시디. 맘파범 다시는 레라보니. 아복 탱이보 타비라. 아두디 아복 탐마게고. Kari haire ino. 레스나도 좀 타도 착그래야 해봐. Lesna bo. Madi karigi. Nangi warisida. Lesnagi maralaiti. Adudi salo. Hausimak lesnabu pangnanaba tiruso. Imana mabu aigi imau oige na kankrabani. Mana kulli bangang dus isu oina lausillaga loire kadorage. Adu buksel saw na katok pangambi mana. Yumsigi imau oidana kanana imau oidoino. Salo lesnabu pangnaba tiruso. 호이마. Hausimak isuga imau gado. Aingonda sila. 에이마오 박나무 초인티기에마. 헤이, 너희들 레이고. 이따. Hello, friend. 느낌이 많그래. 안강시 여기네. Eh, kaino na haisibo? Oh, eh. Farene do di angang di photo do tajan biro ni aingonda. 호이 다절하게. Aya to bodo jo pa opening ay dum tawjarage. Fare hoji tajan biro ko. 땡큐. Okay. Hey, atu bugi ke samlai. Madu hana chanam toksi. Ko. Hoi, sir. No.
에이, 나와라우데. 짱질라거나! 아이, 애쉬났다. 이놈아 뜻이야. 해, 해. 라우도. 압살롬 보. 아이, 아이고. 너는 여우도 봐. 메이테이 누피데 꼬시다고 살아드나. 어이, 쟁노. 머린 여우도 봐. 베마, 넌 그나노. 가릴람덕이노. 앙앙시나 능기 그나노. 하요. Nang koi gano, ay sinang inabog mong nikalo. Nang karilam dagino, nang giming na karikawi. Angang sinanang ikanano. Kumo. Likse, imana yung sinarambani. Asidi, ay naman na magsinarage. Ngasidagi ay magnikha na seksi na tambiyo ko. Hoy. Hayo, anga si kada dagino. Anga si nang nakadi kulap no. Hayo, anga si nang ikanano. Hayo, anga si ay gisane. Sing na kumo. Anga si nang nakadi kulap no. Hayo. Halo. Ay gisap hange. Ay sila ko aktil bazaar में रखता लाओ यम तू लाओ आई इसलिए हम गए लाओ काय इधर कुछ चक्कर 그리 가고. 헤이, 아시네들아, 구모. 하나님 잡로. 헤이, 마시. 타도. 그렇지, 타도. 다도 까이는 아이 라오, 무실리. Hello friend, angang dupangine. Kujimung lag biro ko kay tinda. Masa tu cek to kay kiyawi ngo. Lam hiladana. Hey, atay jingdo kay dapsalo. Noi mafamsida kamaina punna leminarmina. Makoy ahumse yam fattaba mini. Makoyna aibu leikaidai tanthoknaba sinbani. Aduga makoyna mukut channabaju hotne.
ꯏꯆꯥ ꯄꯤꯌꯨ ꯑꯉꯥꯡꯁꯦ ꯑꯩꯒꯤ ꯏꯆꯥꯅꯤ ꯅꯪ ꯀꯅꯥꯅꯣ ꯏꯆꯥꯕꯨ ꯎꯕꯗ ꯌꯥꯎꯔꯕ ꯈꯣꯝꯂꯥꯡꯁꯦ ꯃꯕꯨꯛ ꯊꯟꯅ ꯑꯝꯇ ꯄꯤꯊꯛꯆꯒꯦ ꯏꯆꯥꯗꯣ ꯄꯤꯔꯣ ꯑꯩꯉꯣꯟꯗ ꯑꯗꯨꯒꯨꯝꯕ ꯅꯇꯥ ꯇꯧꯅꯨ ꯏꯆꯥꯒꯤ ꯌꯦꯛꯅꯕꯗꯤ ꯑꯩꯒꯤꯁꯨ ꯌꯦꯛꯅꯕꯅꯤ ꯑꯩꯕꯨ ꯌꯦꯛꯅꯕꯅꯤ ꯈꯟꯒꯅꯨ ꯑꯩ ꯑꯉꯥꯡꯁꯤꯒꯤ ꯃꯃꯥꯅꯤ ꯄꯣꯛꯄꯗ ꯉꯥꯏꯔꯤꯕ ꯑꯉꯥꯡꯁꯤꯕꯨ ꯃꯤꯅꯨꯡꯁꯤ ꯌꯥꯎꯗꯅ ꯍꯨꯟꯗꯣꯛꯄꯤꯔꯝꯕ ꯅꯪꯗꯤ ꯃꯃꯥ ꯅꯠꯇꯤꯌꯦ ꯍꯤꯡꯆꯥꯕꯤꯅꯦ ꯃꯃꯥ ꯑꯣꯏꯕꯤꯁꯤꯡꯕꯨ ꯆꯦꯟꯊꯅꯕ ꯄꯣꯛꯂꯛꯄꯅꯦ ꯑꯩ ꯂꯥꯟꯈꯤꯗꯤꯌꯦ ꯏꯆꯥꯕꯨ ꯃꯤꯋꯥ ꯃꯩꯁꯥ ꯃꯔꯛꯇ ꯄꯣꯛꯄꯒ ꯐꯠꯇꯕ ꯃꯤꯑꯣꯏ ꯈꯔꯅ ꯄꯨꯔꯒ ꯆꯠꯈꯤꯕ ꯏꯆꯥꯅꯤ ꯃꯤ ꯐꯠꯇ ꯈꯔꯅ ꯏꯆꯥꯕꯨ ꯑꯩꯉꯣꯟꯗꯒꯤ ꯂꯧꯇꯨꯅꯗꯨꯅ ꯄꯨꯈꯤꯕꯅꯤ ꯑꯩꯈꯣꯏꯕꯨ ꯅꯨꯡꯁꯤꯕꯤꯌꯨ ꯏꯆꯥ ꯎꯅꯤꯡꯕꯒꯤ ꯃꯩꯆꯥꯛꯅ ꯉꯥꯎꯔꯕꯅꯤ ꯏꯆꯥꯗꯣ ꯑꯩꯈꯣꯏꯗ ꯄꯤꯕꯤꯌꯨ ꯑꯋꯥꯃꯟ ꯃꯇꯤꯛ ꯆꯥꯅ ꯄꯤꯖꯒꯦ ꯁꯦ ꯑꯉꯥꯡ ꯀꯅꯥ ꯂꯩꯒꯦ ꯍꯣꯏ ꯅꯈꯣꯏ ꯑꯅꯤꯒꯤ DNA ꯇꯦꯁ ꯇꯧꯗꯨꯅ ꯑꯩ ꯑꯉꯥꯡꯁꯤꯡꯗꯨꯗꯤ ꯁꯤꯟꯅꯔꯣꯏ ꯅꯈꯣꯏꯅ ꯆꯥꯅꯦ ꯈꯪꯗꯅ ꯑꯩ ꯑꯉꯥꯡꯁꯤꯡꯗꯨꯗꯤ ꯁꯤꯟꯅꯔꯣꯏ 이비엠마, 마코이나 하이리시 아춤바니. 아이, 앙앙시기 마복네. ปุ่น나마 아세 아이나 와칸 텐키바다기 토키바 ꯉꯥꯛꯇꯅꯤ. 아이, 와리싱 아세 아이 리자라게. ꯀꯨꯏꯒꯗꯕ ꯅꯠꯇꯦꯗ ꯊꯥ ꯃꯔꯤ ꯈꯛꯇꯅꯤ ꯁꯦꯅꯥꯄꯇꯤꯗꯅꯦ ꯍꯥꯏꯕ ꯍꯣꯏ ꯑꯩꯅ ꯉꯁꯤ ꯑꯋꯥ ꯑꯅꯥ ꯊꯤꯗꯅ ꯍꯣꯠꯅꯔꯤꯕꯁꯦ ꯑꯩꯈꯣꯏ ꯑꯅꯤꯒꯤ ꯇꯨꯡꯒꯤ ꯄꯨꯟꯁꯤꯒꯤꯗꯃꯛꯇꯅꯤ ꯑꯩꯗꯤ ꯅꯪꯒꯤ ꯄꯨꯡꯂꯣꯟꯗ ꯖꯒꯣꯏ ꯁꯥꯕꯤꯅꯤ ꯅꯪꯅ ꯐꯩ ꯈꯟꯕꯗꯣ ꯑꯩꯒꯤꯁꯨ ꯑꯄꯥꯝꯕꯅꯤ ꯑꯩꯅ ꯆꯣꯛꯊꯕ ꯅꯥꯏꯗ꯭ꯔꯤꯕꯁꯦ ꯅꯪꯒꯤ ꯅꯨꯡꯁꯤꯕꯅ ꯑꯩꯉꯣꯟꯗ ꯄꯤꯕꯤꯕ ꯊꯧꯅꯥꯗꯨꯅꯤ ꯊꯕꯛꯇꯨ ꯍꯦꯛ ꯂꯣꯏꯕꯒ ꯑꯩ ꯌꯥꯝ ꯊꯨꯅ ꯍꯜꯂꯛꯀꯅꯤ ꯑꯩ ꯅꯪꯕꯨ ꯉꯥꯏꯔꯝꯒꯦ ꯉꯥꯏꯔꯝꯃꯣ 하이, 낭나 떨리시 까이노. 아이 낭 무징나바 양꼬이라바니고. ꯑꯩ ꯀꯩꯗꯧꯔꯒꯦ ꯏꯃꯥ 하이, 아이슈 마마 오이래 이바닌 해. 낭나 쌀리바 리사 사자도 아이부 강어모이 칸브로. 하이, 수지도 양토나 폰도. 폰도 엄도 따오 하이바. ꯍꯜꯂꯣ ꯗꯥ ꯀꯩꯗꯧꯉꯩ ꯊꯣꯛꯂꯛꯇꯣꯏꯅꯣ ꯊꯕꯛꯄꯨꯗꯤ ꯁꯨꯕ ꯂꯣꯏꯔꯦ ꯍꯌꯦꯡ ꯊꯣꯔꯛꯑꯅꯤꯌꯦ ꯑꯗꯣ ꯅꯪꯒꯤ ꯀꯩꯀꯩ ꯂꯩꯔꯧꯒꯦ ꯀꯩꯝ ꯂꯩꯔꯛꯀꯅꯣ ꯅꯪ ꯌꯥꯝ ꯊꯨ ꯊꯣꯛꯂꯛꯑꯣ ꯑꯊꯨꯕ ꯀꯩ ꯂꯩꯒꯦ ꯑꯩ ꯀꯟꯁꯤꯞ ꯑꯣꯏꯔꯦ ꯍꯥ ꯀꯔꯤꯕ ꯅꯪ ꯀꯟꯁꯤꯞ ꯑꯣꯏꯔꯦꯕ ꯍꯜꯂꯣ 까이도라. ꯗꯥ 까이도라기 ꯗꯥ 해봐. 이마 ꯍꯜꯂꯣ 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 액시델라도나 마람 오이라가. 이사싱가 파우 펑나바 ngam드링ay manhungduda. Angang-duna taibang paurok matamduda. Laikay minong masyaki badagi. Nong ma. Kainunay na usahay sibo. Kanay na siya. 이마 Kainunay na 앙앙디 앙앙 레이름드레 Kainunay hay sibo. Ay na ngang hundo uban numit tumagda. Ikang kangawda na sujit masamag yung dalaki. Adubo ay na mabo. ꯑꯕꯦ ꯑꯩ ꯂꯩ ꯑꯕꯦ ꯑꯩ ꯃꯇꯝ ꯈꯔ ꯋꯥꯈꯜ ꯇꯥꯗꯗꯨꯅ ꯑꯦꯛꯁꯤꯗꯦꯟ ꯑꯃꯗꯒꯤ ꯂꯩꯔꯨꯔꯕꯁꯨ ꯑꯩ ꯍꯧꯖꯤꯛꯇꯤ ꯄꯨꯡꯐ ꯐꯗꯨꯅ ꯅꯪꯒꯤ ꯅꯥꯛꯇ ꯂꯥꯛꯑꯕꯅꯦ ꯑꯕꯦ ꯏꯃꯥ ꯑꯩ ꯂꯥꯛꯑꯦ ꯏꯃꯥ Karakano, nangbu ay na isada gumna kayam na nung sinahonaba. Aduga, nang nakarisyo kang daba angang do pura ka sa libri karigino. ꯀꯩꯅꯣ ꯍꯥꯏꯁꯤꯕꯣ ꯀꯅꯥꯒꯤ ꯑꯉꯥꯡꯅꯣ Hojekta nang na pura ka sa kiba angang do. ꯀꯔꯤꯅꯣ ꯍꯥꯏꯁꯤꯕꯣ Nang ne, nang nasagi naran lo sa labo na ba na?
Angang ado nang namangan ki ba natra? ꯏꯃꯥ Aigi isa nupisin lamsat na idabira. Lekay sige minong may sa kangmada imay sana kaya wana lele. ꯀꯩꯅꯣ ꯍꯥꯏꯁꯤꯕꯨ ꯏꯃꯥ ꯅꯁꯥ ꯋꯥꯈꯜ ꯇꯥꯕ ꯉꯝꯗ꯭ꯔꯦ ꯑꯩꯉꯣꯟꯗ ꯃꯌꯦꯛ ꯁꯦꯡꯅ ꯑꯝꯇꯗꯤ ꯍꯥꯏꯕꯤꯌꯨ ꯏꯃꯥ ꯑꯕꯦ ꯀꯅꯥ ꯑꯉꯥꯡꯅꯣ ꯍꯥꯏꯕ ꯑꯕꯦ ꯍꯥꯏꯌꯣ ꯀꯅꯥꯅꯣ ꯑꯝꯇꯗꯤ ꯍꯥꯏꯌꯨ ꯍꯥꯏꯕꯅꯦ ꯑꯕꯦ ꯁꯥ ꯃꯤꯅꯨꯡꯁꯤ ꯈꯪꯗꯕ ꯅꯪꯕꯨ ꯃꯤꯔꯣ ꯅꯨꯄꯤ ꯑꯣꯏꯕꯤꯒꯤ ꯏꯀꯥꯏꯕ ꯄꯨꯝꯅꯃꯛ ꯊꯥꯗꯣꯛꯇꯨꯅ ꯅꯪꯒꯤ ꯅꯨꯡꯁꯤꯕꯒꯤ ꯈꯨꯗꯣꯜꯗꯨꯕꯨ ꯊꯧꯕꯨꯝ ꯇꯔꯥ ꯅꯞꯄꯨꯗꯨꯅ ꯂꯩꯁꯥꯕꯤꯅ ꯃꯃꯥ ꯍꯥꯏꯕ ꯃꯤꯡꯊꯣꯜꯗꯣ ꯍꯔꯥꯎꯅ ꯂꯧꯖꯈꯤꯕꯅꯤ ꯑꯗꯨꯒ ꯅꯪꯅ 이사두부 이타능득이 문두나 뿌려봐. 능 뺄라버너트로. 능 뺄라버너트로. 잘로. 잘로. 능 에이 망다 뭐를 냈거노. 잘로. 잘로. ꯑꯕꯦ ꯀꯩꯅꯣ ꯅꯪ ꯍꯥꯏꯗꯨꯕꯣ ꯍꯥ ꯅꯪ ꯍꯥꯏꯗꯨ ꯀꯩꯅꯣꯕ 따닝데. 에이 능기 왔다로. 이자도 너마 아이기 모fam다 시나리 파봐. 능기나 sakto. 앵원도 뭐하는 원가노. ꯑꯕꯦ ꯏꯃꯥ ꯀꯩꯅꯣ ꯍꯥꯏꯁꯤꯕꯣ Makatano. Makatano. Nang yam tuna sakko. Makatano. Nang yum sikagi yam tuna sakko. Sakro sa lohera. Makatano. ꯏꯃꯥ Nang yam tuna sakro. Aboki wakaldubu chumibra. Nachanupibu kannaba hotnabada. Piklib angangse sizakrona hundomiba. Aboki wakaldubu karino. Abo, nangsu nupini. Nupina nupibu sembi sabibai mahuta. Karino aboki wakaldubu. ꯅꯪꯁꯦ ꯑꯩꯕꯨ ꯍꯦꯛ ꯄꯣꯛꯄꯤ ꯏꯃꯥꯅꯤꯀꯣ ꯅꯨꯄꯤ ꯑꯣꯏꯕꯤꯁꯤꯡꯅ ꯇꯥꯕꯗ ꯇꯨ ꯆꯨꯡꯒꯗꯕ ꯊꯕꯛꯁꯤꯕꯨ ꯅꯪꯅ ꯀꯔꯤꯒꯤ ꯇꯧꯔꯝꯃꯤꯅꯣ ꯍꯥꯏꯌꯣ ꯅꯪ ꯑꯩꯕꯨ ꯅꯨꯡꯁꯤꯗꯦ ꯍꯥꯏꯅ ꯍꯥꯏꯌꯣ ꯑꯩꯁꯦ ꯅꯪꯅ ꯍꯦꯛ ꯄꯣꯛꯄ ꯅꯆꯥ ꯅꯠꯇꯦ ꯍꯥꯏꯅ ꯍꯥꯏꯌꯣ ꯅꯪ ꯃꯗꯨꯅ ꯍꯦꯟꯅ ꯄꯛꯆꯒꯅꯤ Agi bema. Pumnamakse. Imano wakan tenbadagi tukiba ngangtani. Laikay minong may samaragtagi. Isabukan ba pa amore? Imalale. 이마 스테이션 모드 욕도 알아요 가이드 가깝비로 Yambo, ichabu gidore. Ima ichabu kaina hanlidono. Chaksilakano. ꯅꯪꯅ ꯑꯩꯒꯤ ꯏꯆꯥꯕꯨ ꯃꯄꯣ ꯑꯃ ꯄꯣꯛꯍꯟꯕꯤꯔꯦ ꯃꯁꯤꯒꯤꯗꯃꯛ ꯑꯩꯅ ꯅꯪꯕꯨ ꯏꯀꯥꯏ ꯈꯨꯝꯅꯩ ꯅꯪꯅ ꯏꯆꯥꯕꯨ ꯅꯨꯡꯁꯤꯕꯤꯕ ꯑꯄꯣꯛꯄ ꯏꯆꯥꯃꯛꯅꯤ ꯈꯟꯕꯤꯕ ꯑꯩꯁꯨ ꯈꯪꯏꯅꯣ ꯑꯩꯁꯨ ꯃꯃꯥꯅꯤ ꯊꯧꯕꯨꯝ ꯇꯔꯥ ꯅꯥꯎꯄꯨꯗꯨꯅ ꯄꯣꯛꯏꯕꯤ ꯑꯗꯨꯕꯨ ꯅꯪꯒꯤ ꯅꯨꯡꯁꯤꯕꯅ ꯌꯣꯝꯁꯤꯟꯗꯨꯅ ꯊꯝꯈ꯭ꯔꯕ ꯏꯆꯥꯁꯦ ꯅꯪꯒꯤ ꯅꯊꯥꯗꯒꯤ ꯃꯨꯟꯗꯨꯅ ꯑꯩ ꯄꯨꯔꯔꯣꯏ ꯑꯩꯒꯤ ꯏꯆꯥꯕꯨ ꯅꯨꯡꯁꯤꯅ ꯇꯧꯕꯤꯌꯨꯀꯣ 너 슬슬 ꯅꯪꯁꯦ ꯑꯩꯒꯤ ꯊꯃꯣꯏꯒꯤ ꯂꯥꯏꯔꯦꯝꯕꯤꯅꯤ ꯈꯜꯂ ꯂꯥꯠꯆꯔꯨꯕꯅꯤ ꯑꯗꯨꯕꯨ ꯅꯪꯒꯤ ꯐꯤꯔꯦꯞꯅ ꯍꯣꯡꯗ꯭ꯔꯕꯅꯤꯅ ꯅꯪꯅ ꯅꯤꯡꯇꯝꯅ ꯂꯩꯍꯧꯔꯣ ꯈꯥꯝꯒꯅꯨ ꯃꯐꯝꯒꯤ ꯂꯝꯕꯤꯗ Yambo, nangbu wahanbagi matam loire. Nangi nungsibabu aina mirai kidiye. Aibu lawsinbiyo Yambo. Yamung ni awdana ay hingba ngamaroye. ꯅꯪꯒꯤ ꯆꯨꯝꯕ ꯑꯈꯥꯡ ꯀꯟꯕ ꯊꯧꯅꯥ ꯂꯩꯕ ꯑꯩꯅ ꯑꯃꯨꯛ ꯊꯥꯒꯠꯂꯦ ꯂꯦꯁꯅꯥ ꯅꯪꯗꯤ ꯑꯩꯒꯤ ꯊꯃꯣꯏꯒꯤ ꯂꯥꯏꯔꯦꯝꯕꯤꯅꯤ ꯂꯥꯛꯑꯣ ꯑꯉꯥꯡꯁꯤꯒ ꯑꯩꯈꯣꯏ ꯄꯨꯟꯅ ꯍꯤꯡꯃꯤꯟꯅꯔꯨꯔꯁꯤ